ꯅꯨꯄꯥꯗꯨꯅ ꯊꯣꯛꯈ꯭ꯔꯕ ꯃꯇꯨꯡ ꯅꯨꯡꯁꯤ ꯊꯣꯡꯗꯨ ꯇꯞꯅ ꯍꯥꯡꯗꯨꯅ ꯊꯣꯛꯂꯛꯏ꯫ ꯂꯩꯍꯤꯅ, "ꯀꯔꯝ ꯀꯥꯟꯗ ꯂꯥꯛꯏꯅꯣ?" ꯅꯨꯡꯁꯤ ꯈꯨꯝꯗꯦ꯫ ꯊꯣꯡꯒꯥꯟꯗ ꯆꯤꯞꯊꯗꯨꯅ ꯌꯦꯡꯉꯤ꯫ ꯆꯠꯈ꯭ꯔꯦ ꯈꯪꯂ ꯃꯥꯜꯂꯦ, ꯃꯃꯥꯏ ꯂꯩꯁꯤꯜꯂꯛꯇꯨꯅ ꯏꯃꯨꯡꯗ ꯑꯃꯨꯛ ꯆꯪꯈ꯭ꯔꯦ꯫ ꯂꯩꯍꯤꯁꯨ ꯃꯇꯨꯡ ꯏꯟꯅꯔꯛꯏ꯫ "ꯉꯔꯥꯡ ꯂꯥꯛꯏꯔꯣ? ꯉꯁꯤ ꯂꯥꯛꯏꯔꯣ?" "ꯈꯪꯗꯦ꯫" "ꯑꯦ, ꯀꯩꯅꯣ ꯈꯪꯗꯦꯗꯤ?" "ꯉꯔꯥꯡ ꯑꯍꯤꯡ ꯊꯣꯛꯂꯛꯄꯅꯤ ꯃꯣꯏ ꯌꯨꯝꯗꯒꯤ꯫ ꯑꯗꯨꯒ ꯌꯨꯝ ꯌꯧꯕꯒ ꯅꯣꯡꯉꯥꯜꯂꯦ꯫" "ꯑꯦ, ꯑꯍꯤꯡꯗ ꯂꯥꯛꯏꯕ?" "ꯎꯝ꯫" "ꯀꯤꯕꯒ ꯑꯝꯇ ꯈꯪꯗ꯭ꯔꯕꯣ ꯅꯪꯕꯣ?" "ꯂꯩꯍꯤ, ꯋꯥ ꯌꯥꯝ ꯉꯥꯡꯂꯅꯨ꯫ ꯑꯩ ꯌꯥꯝꯅ ꯆꯣꯛꯊꯔꯦ꯫ ꯄꯣꯊꯥꯒꯦ꯫" ꯍꯥꯏꯔꯒ ꯐꯃꯨꯡꯗ ꯀꯥꯈꯠꯇꯨꯅ ꯇꯨꯝꯈꯤ꯫ ꯂꯩꯍꯤ ꯀꯔꯤꯝꯇ ꯍꯥꯏꯗ ꯇꯨꯃꯤꯟꯅ ꯃꯤꯅꯤꯠ ꯈꯔ ꯌꯦꯡꯗꯨꯅ ꯂꯩ꯫ ꯑꯗꯒꯤ ꯃꯌꯨꯝꯗ ꯆꯠꯈꯤ꯫ ꯉꯥꯏꯍꯥꯛ ꯂꯩꯕꯒ ꯆꯥꯛ ꯄꯨꯔꯒ ꯂꯥꯛꯏ꯫ ꯅꯨꯡꯁꯤ ꯇꯨꯝꯊꯔꯒ ꯂꯩꯔꯝꯕꯗꯨꯗ ꯆꯥꯛꯇꯨ ꯅꯤꯡꯊꯤꯅ ꯀꯨꯞꯂꯒ ꯊꯝꯃꯤ꯫ ꯑꯗꯨꯒ ꯃꯥꯅ ꯅꯨꯡꯁꯤ ꯍꯧꯒꯠꯂꯛꯄ ꯉꯥꯏꯗꯨꯅ ꯂꯩ꯫ ꯉꯥꯟꯕꯒꯤ ꯀꯣꯜ ꯂꯥꯛꯁꯤꯜꯂꯤ꯫ ꯂꯩꯍꯤ ꯕꯦꯝꯗ ꯍꯥꯏꯐꯦꯠ ꯌꯦꯡꯂꯝꯃꯤ, ꯑꯗꯨꯒ ꯄꯥꯏꯈꯠꯂꯤ꯫ ꯈꯤꯇꯪ ꯆꯠꯊꯣꯛꯇꯨꯅ, "ꯗꯗꯥ ꯉꯥꯟꯕ꯫" "ꯃꯥ ꯆꯥꯛ ꯆꯥꯈ꯭ꯔꯕꯣ?" "ꯆꯥꯗ꯭ꯔꯤ꯫" "ꯉꯔꯥꯡꯗꯒꯤ ꯃꯌꯥꯗ ꯀꯔꯤꯒꯨꯝꯕ ꯑꯃꯠꯇ ꯇꯥꯗ꯭ꯔꯤꯕꯅꯤ꯫ ꯅꯪꯅ ꯈꯔ ꯄꯤꯖꯅꯕ ꯇꯧ꯫" "ꯋꯥꯔ ꯃꯥꯜꯂꯦ, ꯇꯨꯝꯈ꯭ꯔꯦ꯫ ꯍꯣꯔꯦꯟ ꯍꯧꯒꯠꯂꯛꯂꯒ ꯄꯤꯖꯒꯦ ꯇꯧꯕꯅꯦ꯫" "ꯈꯔ ꯀꯨꯞꯅ ꯌꯦꯡꯁꯤꯟꯕꯤꯌꯨ꯫ ꯑꯍꯤꯡꯁꯨ ꯃꯇꯣꯝꯇ ꯊꯥꯗꯣꯛꯄꯤꯒꯅꯨ꯫ ꯌꯥꯝꯅ ꯀꯤꯒꯟꯕꯅꯤ ꯃꯥꯗꯤ꯫" "ꯎꯝ, ꯑꯩ ꯁꯣꯏꯗꯅꯕ ꯇꯧꯒꯦ꯫" "ꯑꯩꯅ ꯐꯣꯟ ꯇꯧꯔꯛꯏ ꯍꯥꯏꯕꯁꯦ ꯃꯉꯣꯟꯗ ꯍꯥꯏꯒꯅꯨ꯫ ꯑꯗꯨ ꯅꯠꯇ꯭ꯔꯗꯤ ꯅꯪꯕꯨꯁꯨ ꯁꯥꯎꯈꯤꯅꯤ꯫ ꯖꯤꯄꯦꯗ ꯁꯦꯜ ꯈꯔ ꯀꯥꯞꯄꯛꯀꯦ꯫ ꯄꯣꯠ ꯆꯩ ꯈꯔ ꯂꯩꯕꯤꯌꯨꯔꯣ꯫ ꯑꯋꯥꯠꯄ ꯑꯃꯠꯇ ꯂꯩꯍꯟꯒꯅꯨ꯫" "ꯌꯥꯅꯤꯗ, ꯁꯦꯜꯒꯤꯗꯤ ꯑꯩ ꯑꯗꯨꯝ ꯇꯧꯔꯒꯦ꯫" "ꯑꯗꯨ ꯍꯥꯏꯒꯅꯨ꯫ ꯃꯥꯒꯤꯗꯤ ꯑꯩ ꯂꯣꯏꯅ ꯇꯧꯒꯦ꯫" ꯂꯩꯍꯤ ꯈꯨꯝꯐꯝ ꯈꯪꯗ ꯇꯨꯃꯤꯟꯅ ꯂꯩ꯫ "ꯐꯔꯦ, ꯐꯔꯦ, ꯊꯝꯖꯔꯣ ꯅꯪꯁꯨ꯫ ꯑꯗꯣ ꯃꯥ ꯇꯨꯝꯃꯤ ꯍꯥꯏꯗꯣ ꯃꯥꯕꯨ ꯍꯨꯟꯗꯣꯛꯄꯤꯒꯅꯨ꯫ ꯃꯥꯅ ꯇꯨꯝꯂꯤ ꯍꯥꯏꯗꯨꯅ ꯑꯩꯅ ꯂꯥꯏꯊꯣꯛꯂꯨꯕꯒꯤꯅꯤ ꯃꯥꯅ ꯑꯩꯕꯨ ꯍꯨꯟꯗꯣꯛꯂꯒ ꯆꯠꯈ꯭ꯔꯤꯕꯁꯦ꯫ ꯀꯣꯊꯗꯨꯅ ꯁꯨꯝ ꯂꯩꯔꯦ ꯑꯩꯁꯦ꯫ ꯐꯔꯦ, ꯊꯝꯃꯒꯦꯀꯣ꯫" ꯍꯥꯏꯔꯒ ꯀꯣꯜꯗꯨ ꯊꯝꯅꯔꯦ꯫ ꯂꯩꯍꯤꯗꯨ ꯐꯣꯟꯗꯨꯗ ꯃꯨꯟꯅ ꯌꯦꯡꯉꯤ꯫ ꯋꯥꯔꯤ ꯁꯥꯅ ꯁꯥꯅ ꯀꯥꯞꯂꯛꯂ ꯃꯥꯜꯂꯦ ꯄꯩꯁꯥꯗꯣ꯫ ꯇꯞꯅ ꯆꯪꯂꯛꯇꯨꯅ ꯕꯦꯝꯒꯤ ꯃꯅꯥꯛꯇ ꯂꯩꯃꯥꯏꯗ ꯑꯗꯨꯝ ꯐꯝꯊꯩ꯫ ꯋꯥꯈꯜ ꯀꯌꯥ ꯑꯃꯁꯨ ꯈꯜꯂꯤ꯫ ꯑꯗꯨꯝꯅ ꯃꯁꯤ ꯂꯦꯡꯗ ꯕꯦꯝꯒꯤ ꯃꯅꯥꯛꯇ ꯂꯩ꯫ ꯄꯨꯡꯃꯨꯛ ꯇꯨꯝꯂꯕ ꯃꯇꯨꯡꯗ ꯍꯧꯒꯠꯂꯛꯏ꯫ "ꯀꯩꯗꯧꯔꯤꯕ ꯅꯪꯗꯤ ꯑꯗꯨꯗ?" ꯎꯪꯗꯨꯅ ꯂꯩꯔꯝꯕꯗꯒꯤ ꯋꯥꯈꯜꯂꯛꯏ꯫ "ꯍꯧꯒꯠꯂꯕꯣ?" ꯅꯨꯡꯁꯤ ꯀꯩꯝ ꯈꯨꯝꯂꯛꯇ꯭ꯔꯦ꯫ ꯂꯩꯍꯤ ꯇꯞꯅ ꯍꯧꯒꯠꯇꯨꯅ ꯕꯦꯝꯒꯤ ꯃꯅꯥꯛꯇ ꯆꯪꯁꯤꯟꯗꯨꯅ ꯐꯝꯃꯤ꯫ "ꯑꯋꯥꯊꯕꯤ ꯁꯤꯡꯖꯨ ꯁꯨꯁꯤꯔꯥ?" ꯀꯩꯝ ꯈꯨꯝꯂꯛꯇꯦ꯫ ꯇꯧꯕꯇꯕꯨ ꯂꯩꯍꯤꯗ ꯃꯄꯤ ꯏꯔꯥ ꯆꯦꯟꯅ ꯌꯦꯡꯉꯛꯏ꯫ "ꯀꯞꯀꯅꯨꯁꯦ" ꯍꯥꯏꯔꯒ ꯂꯦꯡꯖꯨꯝꯗ ꯀꯣꯟꯕꯤ꯫ "ꯑꯩꯒꯤ ꯏꯃꯥ ꯀꯗꯥꯏꯅꯣ? ꯑꯩꯒꯤ ꯏꯃꯥ ꯀꯧꯔꯣ꯫ ꯑꯩ ꯂꯥꯛꯑꯦ ꯍꯥꯏꯌꯣ꯫" ꯈꯨꯝꯐꯝ ꯈꯪꯗ꯭ꯔꯦ ꯂꯩꯍꯤ꯫ "ꯅꯈꯣꯏ ꯃꯌꯥꯝꯅ ꯂꯣꯠꯁꯤꯟꯗꯨꯅ ꯊꯝꯂꯤꯕ ꯑꯩꯒꯤ ꯏꯃꯥ ꯄꯨꯔꯛꯑꯣ꯫ ꯏꯃꯥꯗꯣ ꯑꯩ ꯂꯥꯛꯄ ꯋꯥꯅ ꯉꯥꯏꯔꯝꯒꯅꯤꯌꯦ꯫ ꯕꯦꯝ, ꯅꯣꯏ ꯃꯌꯥꯝꯅ ꯑꯩꯒꯤ ꯏꯃꯥꯕꯨ ꯌꯦꯡꯕꯤꯗ꯭ꯔꯤ ꯅꯠꯇ꯭ꯔꯣ? ꯃꯥꯅꯁꯨ, ꯅꯪꯅꯁꯨ꯫ ꯆꯠꯂꯣ꯫ ꯍꯧꯖꯤꯛꯇ ꯑꯩꯕꯨ ꯅꯨꯡꯁꯤꯕ ꯁꯥꯔꯒ ꯑꯩ ꯌꯦꯡꯁꯤꯟꯕꯤꯒꯅꯨ꯫ ꯃꯥꯁꯨ ꯑꯩꯅ ꯋꯥꯔꯧꯏ꯫ ꯃꯥꯒꯤ ꯃꯔꯝꯒꯤ ꯑꯩꯒꯤ ꯏꯃꯥꯅ ꯇꯥꯏꯕꯪꯄꯥꯟ ꯊꯥꯗꯣꯛꯇꯨꯅ ꯆꯠꯈ꯭ꯔꯒ ꯃꯥꯅ ꯀꯩꯝꯇ ꯍꯥꯏꯗ ꯇꯨꯃꯤꯟꯅ ꯂꯩꯕ꯫ ꯃꯥꯗꯤ ꯑꯩꯕꯨ ꯅꯨꯡꯁꯤꯕ ꯅꯠꯇꯦ꯫ ꯃꯥꯅ ꯄꯥꯝꯕꯗꯤ ꯑꯩꯒꯤ ꯍꯛꯆꯥꯡꯁꯤꯅꯦ꯫ ꯃꯥꯅ꯫" "ꯃꯥꯅ ꯄꯥꯝꯕ ꯑꯩꯒꯤ ꯍꯛꯆꯥꯡꯗꯣ ꯃꯥꯅ ꯂꯧꯈ꯭ꯔꯕꯅꯦ꯫ ꯑꯗꯨꯅ ꯌꯥꯔꯦ꯫ ꯃꯥꯒꯤ ꯅꯥꯛꯇ ꯂꯥꯛꯄ ꯌꯥꯔꯔꯣꯏ꯫" ꯂꯩꯍꯤ ꯇꯧꯐꯝ ꯈꯪꯗ, ꯍꯥꯏꯐꯝ ꯈꯪꯗ, ꯃꯄꯤꯗꯃꯛ ꯍꯟꯖꯤꯟ ꯍꯟꯖꯤꯟ ꯇꯩꯊꯣꯛꯄꯤꯔꯛꯏ꯫ "ꯑꯍꯦꯟꯕ, ꯑꯋꯥꯡꯕ ꯃꯌꯥꯝꯅ ꯍꯤꯡꯒꯗꯕ ꯁꯪꯁꯥꯔꯁꯤꯗ ꯏꯃꯥ ꯏꯆꯥꯒꯨꯝꯕ ꯃꯌꯥꯝ ꯍꯤꯡꯗꯨꯅ ꯂꯩꯕꯗꯒꯤ ꯊꯣꯛꯂꯛꯄꯅꯦ꯫ ꯑꯁꯣꯟꯕ ꯑꯩꯈꯣꯏꯒꯤ ꯍꯤꯡꯐꯝ ꯂꯩꯇꯦ꯫ ꯑꯩꯈꯣꯏꯒꯤ ꯏꯔꯥꯟꯅꯦ꯫" "ꯀꯩꯅꯣ ꯅꯪꯅ ꯍꯥꯏꯔꯤ ꯃꯌꯥꯝꯁꯤꯕꯣ? ꯁꯤꯒꯨꯝꯕ ꯋꯥ ꯃꯌꯥꯝ ꯑꯃ ꯍꯥꯏꯔꯤꯁꯤ ꯀꯩꯒꯤꯅꯣ?" "ꯑꯩꯒꯤ ꯗꯗꯥꯁꯦ ꯊꯦꯡꯅꯔꯝꯗꯕ ꯄꯨꯟꯁꯤ ꯃꯇꯦꯛ ꯈꯔꯗꯣ ꯍꯧꯖꯤꯛ ꯑꯩ ꯌꯥꯝꯅ ꯄꯥꯝꯃꯦ꯫ ꯑꯗꯨꯏ ꯄꯨꯟꯁꯤꯗꯣ ꯏꯃꯥ ꯏꯁꯥ ꯋꯥꯔꯁꯨ ꯃꯃꯣꯟ ꯅꯣꯛꯇꯨꯅ ꯂꯩꯔꯝꯕꯅꯦ꯫ ꯑꯗꯣ ꯑꯩ ꯍꯧꯖꯤꯛ ꯀꯅꯥꯒ ꯅꯣꯛꯇꯣꯏꯅꯣ? ꯅꯣꯡ ꯌꯨꯕ ꯌꯨꯝꯁꯤꯗ ꯅꯣꯡ ꯇꯥꯔꯛꯄꯗ ꯆꯦꯟꯗꯨꯅ ꯏꯁꯤꯡ ꯌꯥꯅꯕ ꯍꯣꯠꯅꯕ, ꯇꯨꯝꯐꯝ ꯆꯥꯐꯝ ꯈꯪꯗꯅ ꯏꯃꯥꯒ ꯑꯩꯒ ꯍꯤꯡꯂꯛꯄ, ꯁꯤꯒꯤ ꯃꯤꯀꯨꯞꯁꯤꯡꯁꯦ ꯑꯩ ꯀꯥꯎꯕ ꯉꯝꯗ꯭ꯔꯦ꯫ ꯑꯩꯅ ꯃꯥꯒ ꯊꯦꯡꯅꯔꯝꯗ꯭ꯔꯕꯗꯤ ꯏꯃꯥꯗꯣ ꯉꯁꯤꯁꯨ ꯍꯤꯡꯗꯨꯅ ꯂꯩꯔꯝꯒꯅꯤꯀꯣ ꯂꯩ꯫ ꯉꯥꯟꯕꯒꯤ ꯃꯐꯝꯗ ꯋꯥꯍꯩ ꯑꯃꯠꯇ ꯍꯥꯏꯈꯤꯗ꯭ꯔꯕ ꯅꯨꯡꯁꯤ ꯉꯁꯤꯗꯤ ꯋꯥ ꯉꯥꯡꯕ ꯂꯦꯞꯈꯤꯗ꯭ꯔꯦ꯫ ꯃꯣꯏꯒꯤ ꯐꯖꯕ ꯌꯨꯝꯗꯣ ꯑꯩ ꯄꯥꯝꯗꯦ꯫ ꯃꯣꯏꯒꯤ ꯃꯁꯥ ꯅꯥꯟꯕ ꯐꯤ ꯐꯖꯕ ꯁꯦꯠꯄ ꯃꯃꯥꯗꯣ ꯑꯩ ꯄꯥꯝꯗꯦ꯫ ꯃꯈꯣꯏꯒꯤ ꯃꯣꯃꯣꯟ ꯂꯥꯎꯕ ꯐꯃꯨꯡꯗꯣ ꯑꯩ ꯇꯨꯝꯅꯤꯡꯗꯦ꯫ ꯃꯈꯣꯏꯒꯤ ꯁꯦꯜ ꯃꯌꯥꯝꯗꯣ ꯑꯩ ꯄꯥꯝꯗꯦ꯫ ꯑꯩꯒꯤ ꯏꯃꯥ ꯈꯛ ꯄꯤꯌꯣ, ꯑꯗꯨ ꯅꯠꯇꯕ ꯑꯇꯣꯞꯄ ꯑꯝꯇ ꯑꯩ ꯄꯥꯝꯗꯤꯌꯦ꯫ ꯂꯩꯍꯤ ꯌꯦꯡꯕ ꯉꯝꯗ ꯀꯣꯟꯁꯤꯟꯗꯨꯅ ꯃꯥꯁꯨ ꯍꯤ ꯍꯤ ꯀꯞꯊꯣꯔꯛꯂꯤ꯫ ꯃꯣꯏꯅ ꯍꯦꯟꯖꯥꯡ ꯑꯍꯥꯎꯕ ꯊꯣꯡꯕꯁꯨ ꯑꯩ ꯆꯥꯅꯤꯡꯗꯦ꯫ ꯏꯃꯥꯒ ꯑꯩꯒ ꯑꯂꯨ ꯃꯦꯠꯂꯒ ꯆꯥꯕꯗꯨꯅ ꯌꯥꯝꯅ ꯍꯦꯜꯂꯤ ꯅꯨꯡꯉꯥꯏꯕ꯫ ꯕꯕꯥꯁꯨ ꯑꯩꯕꯨ ꯊꯥꯗꯣꯛꯂꯝꯃꯤ꯫ ꯏꯃꯥꯅꯁꯨ ꯑꯃꯨꯛ꯫ ꯃꯣꯏ ꯃꯌꯥꯝꯅ ꯑꯩꯁꯦ ꯌꯥꯝꯅ ꯅꯨꯡꯁꯤꯗ ꯃꯥꯜꯂꯦ꯫ ꯂꯣꯏꯃꯛꯅ ꯑꯩꯕꯨ ꯅꯨꯡꯁꯤꯗꯦ꯫ ꯌꯥꯝꯅ ꯀꯨꯏꯅ ꯀꯞꯇꯨꯅ ꯂꯩ ꯑꯅꯤꯗꯣ꯫ ꯂꯩꯍꯤꯗꯤ ꯁꯦꯡꯅ ꯃꯤ ꯊꯦꯝꯕꯁꯨ ꯍꯩꯖꯗꯦ, ꯋꯥꯍꯩ ꯐꯖꯕꯁꯨ ꯍꯥꯏꯕ ꯍꯩꯖꯗꯦ꯫ ꯑꯅꯤꯗꯨ ꯀꯞꯄ ꯈꯔ ꯐꯔꯛꯄꯗ ꯂꯩꯍꯤꯅ ꯀꯣꯜꯂꯤꯕꯗꯨ ꯊꯥꯗꯣꯛꯇꯨꯅ ꯃꯄꯤꯗꯨ ꯇꯩꯊꯣꯛꯄꯤꯔꯛꯏ꯫ ꯑꯗꯨꯒ ꯋꯥꯍꯩ ꯑꯁꯤꯃꯈꯛ ꯍꯥꯏꯔꯛꯏ, "ꯁꯤ ꯃꯌꯥꯝꯁꯦ ꯈꯟꯖꯤꯟꯗꯕ ꯇꯝꯂꯁꯤ꯫ ꯅꯁꯥ ꯌꯥꯝꯅ ꯋꯥꯒꯅꯤ꯫" ꯅꯨꯡꯁꯤ ꯈꯨꯝꯂꯛꯇ꯭ꯔꯦ꯫ ꯉꯔꯥꯡꯗꯒꯤ ꯀꯔꯤꯃꯠꯇ ꯆꯥꯔꯛꯇꯕꯅ ꯈꯣꯡꯅ ꯁꯥꯡꯅ ꯂꯥꯛꯄꯒ ꯀꯞꯂꯨꯕꯗꯨꯒ ꯃꯁꯥꯗꯨ ꯑꯃꯨꯛ ꯋꯥꯔꯛꯂꯦ꯫ ꯏꯁꯣꯟ ꯁꯣꯟꯕ ꯃꯇꯧꯗꯨꯗ ꯂꯩꯍꯤꯅ, "ꯆꯥꯛ ꯆꯥꯃꯤꯟꯅꯁꯤ꯫ ꯏꯕꯥꯅꯤ ꯆꯥꯛ ꯆꯥꯃꯤꯟꯅꯗꯕ ꯀꯨꯏꯔꯦ꯫" ꯅꯨꯡꯁꯤ꯫ ꯃꯀꯣꯛ ꯇꯞꯅ ꯅꯣꯝꯃꯤ꯫ ꯂꯩꯍꯤ ꯍꯔꯥꯎꯏ꯫ ꯑꯁꯨꯝꯅ ꯃꯈꯣꯏ ꯑꯅꯤ ꯆꯥꯛ ꯈꯤꯇꯪ ꯆꯥꯃꯤꯟꯅꯔꯤ꯫ ꯅꯨꯡꯁꯤ ꯆꯥꯛ ꯌꯥꯝꯅ ꯆꯥꯎ ꯍꯥꯏꯕꯗꯤ ꯌꯥꯗꯦ, ꯈꯖꯤꯛꯈꯛꯅꯤ꯫ ꯃꯗꯨꯗꯒꯤ ꯃꯐꯤ ꯍꯣꯡꯗꯣꯛꯂꯒ ꯀꯩꯊꯦꯜ ꯃꯆꯥꯗ ꯑꯅꯤꯗꯨ ꯊꯣꯛꯃꯤꯟꯅꯔꯛꯏ꯫ ꯂꯩꯍꯤꯅ ꯄꯪꯂꯩꯗ ꯂꯩ꯫ ꯅꯨꯡꯁꯤꯅ ꯌꯥꯅꯤ ꯍꯥꯏ, ꯃꯥꯅ ꯌꯥꯗꯦ꯫ ꯑꯁꯨꯝꯅ ꯃꯈꯣꯏ ꯑꯅꯤꯗꯣ ꯃꯌꯨꯝꯗ ꯍꯜꯂꯛꯏ꯫ ꯏꯃꯨꯡꯗ ꯆꯪꯗꯨꯅ ꯄꯨꯔꯛꯂꯤꯕ ꯃꯌꯥꯝꯗꯨ ꯃꯐꯝ ꯆꯥꯅ ꯊꯝꯈ꯭ꯔꯦ꯫ ꯂꯩꯍꯤꯅ ꯆꯥꯛꯁꯨ ꯊꯣꯡꯕ ꯍꯧꯈ꯭ꯔꯦ꯫ ꯅꯨꯃꯤꯠ ꯇꯥꯁꯤꯜꯂꯛꯄꯗꯒꯤ ꯊꯣꯡ ꯊꯣꯡꯅꯥꯎ ꯆꯦꯠꯅ ꯂꯣꯟꯁꯤꯟꯈ꯭ꯔꯦ꯫ ꯑꯗꯨꯒ ꯆꯥꯛ ꯆꯥꯊꯣꯛꯂꯒ ꯐꯃꯨꯡꯗ ꯀꯥꯈꯠꯇꯨꯅ ꯑꯅꯤꯗꯨ ꯍꯤꯞꯃꯤꯟꯅꯔꯛꯏ꯫ ꯊꯣꯡꯒꯥꯟꯗ ꯃꯝꯁꯤꯜꯂꯛꯄꯗꯒꯤ ꯉꯥꯟꯕ ꯂꯥꯛꯇꯨꯅ ꯂꯩꯔꯕꯅꯤ꯫ ꯒꯥꯔꯤꯗ ꯑꯗꯨꯝ ꯐꯝꯗꯨꯅ ꯌꯨꯝꯂꯣꯝꯗ ꯌꯦꯡꯂꯤ꯫ ꯂꯩꯍꯤꯅ ꯃꯦꯁꯦꯖ ꯊꯥꯔꯛꯂꯝꯕꯅꯤ, ꯆꯥꯛ ꯈꯤꯇꯪ ꯆꯥꯈ꯭ꯔꯦ ꯍꯥꯏꯅ꯫ ꯃꯗꯨꯅꯁꯨ ꯃꯄꯨꯛꯅꯤꯡ ꯈꯤꯇꯪ ꯌꯥꯡꯖꯕꯅꯤ꯫ ꯑꯁꯨꯝꯅ ꯅꯨꯃꯤꯠ ꯈꯔ ꯍꯧꯈ꯭ꯔꯦ꯫ ꯉꯥꯟꯕ, ꯕꯦꯝꯅ ꯍꯦꯛ ꯃꯌꯨꯝꯗꯒꯤ ꯆꯠꯈꯤꯗꯨꯅ ꯃꯄꯥꯝꯗ ꯂꯩꯈꯤꯕꯗꯒꯤ ꯅꯨꯡꯁꯤꯒꯤ ꯊꯣꯡꯒꯥꯟꯗ ꯑꯍꯤꯡ ꯂꯦꯛꯂꯦ꯫ ꯅꯣꯡꯇ ꯅꯨꯄꯤꯁꯤꯒꯤ ꯃꯃꯥꯡꯗꯗꯤ ꯂꯦꯞꯂꯗ꯭ꯔꯦ꯫ ꯍꯥꯟꯅꯒꯨꯝ ꯃꯀꯣꯏ ꯃꯁꯝ ꯀꯛꯇꯕꯗꯤ ꯇꯧꯗꯦ꯫ ꯂꯩꯍꯤꯁꯨ ꯅꯨꯡꯁꯤꯅ ꯌꯣꯛꯆꯈ꯭ꯔꯕꯅꯤ꯫ ꯑꯅꯤꯗꯨ ꯅꯨꯡꯊꯤꯜ ꯍꯤꯡꯈꯣꯜꯗ ꯂꯩꯍꯤ ꯆꯦꯜꯂꯤ, ꯑꯗꯨꯒ ꯍꯩꯕ ꯍꯩꯇꯕ ꯅꯨꯡꯁꯤꯅ ꯚꯤꯗꯤꯑꯣ ꯅꯝꯂꯤ꯫ ꯂꯩꯍꯤ ꯅꯣꯛꯇꯨꯅ ꯆꯦꯟꯁꯤꯜꯂꯛꯏ, ꯑꯗꯨꯒ ꯚꯤꯗꯤꯑꯣꯗꯨ ꯌꯦꯡꯂꯤ꯫ ꯅꯨꯡꯁꯤꯅ, "ꯆꯪꯂꯁꯤꯕ, ꯅꯪ ꯚꯤꯗꯤꯑꯣꯁꯤ ꯂꯣꯏꯗ꯭ꯔꯤꯕꯣ? ꯑꯩꯕꯨ ꯋꯥꯔꯦꯗ꯫" "ꯌꯥꯔꯦ, ꯌꯥꯔꯦ, ꯆꯪꯂꯁꯤ" ꯍꯥꯏꯔꯒ ꯐꯠ ꯃꯈꯨꯠꯇ ꯀꯣꯟꯗꯨꯅ ꯑꯅꯤꯗꯨ ꯆꯪꯂꯛꯏ꯫ ꯃꯥꯡꯒꯣꯜꯗ ꯑꯅꯤꯗꯨ ꯐꯝꯃꯤ꯫ ꯂꯩꯍꯤ ꯚꯤꯗꯤꯑꯣ ꯀꯟꯅ ꯁꯦꯝꯂꯤ꯫ "ꯅꯪꯁꯨ ꯑꯩꯅ ꯐꯥꯖꯤꯟꯗꯨꯅ ꯊꯝꯕꯤꯔꯦ ꯇꯧꯔꯤꯁꯦ꯫" ꯂꯩꯍꯤ ꯊꯋꯥ ꯁꯥꯕꯤꯗ, "ꯑꯩꯈꯣꯏ ꯏꯃꯥꯒꯤꯗꯤꯅꯦ, ꯆꯦꯡ ꯇꯤꯡꯗ꯭ꯔꯦꯅ ꯋꯥꯏ ꯁꯪꯂꯝꯗꯣꯏꯅꯦ꯫" ꯅꯨꯡꯁꯤ ꯈꯤꯇꯪ ꯅꯣꯛꯏ꯫ ꯑꯗꯨꯕꯨ ꯅꯣꯛꯂꯝꯕꯗꯨ ꯀꯨꯏꯅ ꯆꯠꯇꯦ꯫ ꯅꯨꯡꯁꯤ ꯄꯤꯁꯨꯝ ꯁꯨꯛꯇꯨꯅ ꯃꯀꯣꯛꯇ ꯃꯈꯨꯠ ꯑꯅꯤꯗꯨ ꯇꯞꯅ ꯄꯥꯏꯁꯤꯟꯗꯨꯅ ꯂꯩ꯫ ꯑꯃꯗꯨꯗꯤ ꯐꯣꯟꯗ ꯃꯃꯥꯏ ꯑꯣꯟꯁꯤꯜꯂꯤꯕꯅꯤꯅ ꯎꯕꯤꯗꯦ꯫ "ꯂꯩꯍꯤ, ꯀꯣꯛꯁꯤ ꯉꯥꯎꯏ꯫" ꯂꯩꯍꯤ ꯃꯃꯥꯏ ꯐꯠ ꯅꯣꯡꯈꯠꯂꯛꯏ, ꯑꯗꯨꯒ ꯐꯣꯟꯗꯨ ꯃꯈꯥꯗ ꯊꯝꯈꯤ꯫ ꯑꯗꯨꯒ, "ꯀꯌꯥꯝ ꯉꯥꯎꯔꯤꯅꯣ? ꯁꯤ, ꯑꯩꯉꯣꯟꯗ ꯉꯥꯊꯔꯛꯑꯣ꯫ ꯅꯨꯡꯁꯥꯗ ꯂꯩꯔꯨꯕꯒꯤ ꯑꯣꯏꯔꯝꯅꯤ" ꯍꯥꯏꯗꯨꯅ ꯉꯥꯊꯍꯜꯂꯒ ꯐꯝꯃꯤ꯫ "ꯂꯩꯍꯤ꯫" "ꯍꯥꯎ꯫" "ꯌꯥꯝꯅ ꯆꯤꯡꯅꯕ ꯑꯃ ꯂꯩꯔꯦ꯫" "ꯀꯔꯤꯅꯣ ꯆꯤꯡꯅꯔꯤꯕꯣ?" "ꯊꯋꯥꯏ ꯃꯆꯥ ꯑꯃ꯫" ꯁꯤꯈꯛꯅꯤ ꯍꯥꯏꯔꯛꯄ꯫ ꯂꯩꯍꯤ ꯉꯥꯏꯍꯥꯛ ꯇꯨꯃꯤꯟꯅ ꯂꯩꯔꯨꯔꯕ ꯃꯇꯨꯡꯗ ꯏꯐꯤꯡ ꯐꯤꯡꯅ, "ꯑꯦ, ꯕꯦꯝ, ꯅꯪ" ꯍꯥꯏꯔꯒ ꯉꯥꯊꯔꯤꯕ ꯅꯨꯄꯤꯁꯤꯕꯨ ꯐꯠ ꯏꯟꯊꯣꯛꯏ꯫ ꯅꯨꯡꯁꯤ ꯄꯤꯁꯨꯝ ꯁꯨꯛꯇꯨꯅ, "ꯑꯁ, ꯀꯔꯤꯅꯣ ꯑꯉꯥꯎꯕꯤꯁꯤꯗꯤ? ꯁꯦ, ꯍꯧꯒꯠꯂꯣ, ꯐꯃꯨꯡꯗ ꯍꯤꯞꯁꯤ꯫" ꯍꯥꯏꯔꯒ ꯆꯤꯡꯈꯠꯂꯤ꯫ ꯅꯨꯡꯁꯤꯁꯨ ꯇꯞꯅ ꯍꯧꯒꯠꯂꯤ꯫ ꯑꯅꯤꯗꯨ ꯏꯃꯨꯡꯗ ꯆꯪꯂꯛꯏ꯫ ꯐꯃꯨꯡꯗ ꯅꯤꯡꯊꯤꯅ ꯍꯤꯞꯍꯜꯂꯕ ꯃꯇꯨꯡꯗ, "ꯉꯥꯏꯍꯥꯛ ꯂꯩꯔꯝꯃꯣ꯫" ꯐꯠ ꯆꯦꯟꯈꯤ꯫ ꯀꯨꯏꯍꯧꯗꯦ, ꯐꯠ ꯑꯃꯨꯛ ꯆꯦꯜꯂꯛꯏ꯫ ꯑꯗꯨꯒ, "ꯁꯦ, ꯑꯁꯤ ꯌꯦꯡꯉꯣ꯫" ꯄꯨꯡ 4ꯃꯨꯛꯀꯤ ꯃꯇꯝꯅꯤ꯫ ꯉꯥꯟꯕ ꯕꯦꯜꯀꯣꯅꯤꯗ ꯂꯩꯔꯤꯉꯩ ꯃꯦꯁꯦꯖ ꯑꯃ ꯂꯥꯛꯏ꯫ ꯉꯥꯟꯕ ꯏꯇꯟ ꯇꯟꯅ ꯐꯣꯟꯗꯣ ꯍꯥꯡꯗꯨꯅ ꯌꯦꯡꯉꯤ꯫ "ꯗꯗꯥ ꯉꯥꯟꯕ, ꯚꯤꯝꯒꯤ ꯍꯛꯆꯥꯡꯗ ꯗꯗꯥꯒꯤ ꯏꯆꯥ ꯌꯥꯎꯔꯦ꯫" ꯉꯥꯟꯕ ꯃꯃꯤꯠ ꯈꯪꯂꯥꯎ ꯂꯥꯎꯊꯣꯔꯛꯏ꯫ ꯃꯦꯁꯦꯖꯇꯨ ꯆꯨꯝꯂꯕ꯭ꯔꯥ ꯍꯟꯖꯤꯟ ꯍꯟꯖꯤꯟ ꯄꯥꯏ꯫ ꯃꯥꯅ ꯂꯥꯟꯅ ꯎꯔꯤꯕ ꯖꯥꯠꯂꯥ ꯍꯥꯏꯅ ꯍꯟꯖꯤꯟ ꯍꯟꯖꯤꯟ ꯄꯥꯔꯕꯁꯨ ꯑꯗꯨꯝ ꯆꯨꯝꯃꯤ꯫ ꯉꯥꯟꯕ ꯃꯄꯤ ꯇꯥꯕ ꯃꯈꯩ ꯆꯤꯟꯕꯥꯜꯗ ꯃꯣꯃꯣꯟ ꯇꯧꯔꯛꯂꯤ꯫ ꯃꯤꯀꯨꯞꯁꯤꯗ ꯃꯥ ꯃꯥꯒꯤ ꯕꯦꯝꯗꯨ ꯌꯥꯝꯅ ꯎꯅꯤꯡꯂꯛꯂꯤ꯫ ꯌꯥꯝꯅꯁꯨ ꯀꯨꯏꯔꯦ ꯃꯥꯒꯤ ꯕꯦꯝ ꯎꯔꯛꯇꯕ꯫ ꯐꯥꯊꯕ ꯉꯝꯗ ꯒꯥꯔꯤ ꯁꯣ ꯄꯨꯊꯣꯔꯛꯇꯨꯅ ꯊꯣꯛꯂꯛꯏ꯫ ꯃꯃꯥꯒ ꯊꯦꯡꯅꯩ꯫ "ꯀꯗꯥꯏꯗ ꯆꯠꯇꯣꯏꯅꯣ?" ꯉꯥꯟꯕ ꯈꯨꯝꯂꯝꯗ꯭ꯔꯦ꯫ ꯀꯞꯅꯣꯛ ꯇꯧꯗꯨꯅ ꯃꯤꯠꯌꯦꯡ ꯑꯃꯈꯛ ꯌꯦꯡꯂꯝꯃꯤ꯫ ꯑꯗꯒꯤ ꯑꯗꯨꯝ ꯒꯥꯔꯤ ꯊꯧꯗꯨꯅ ꯅꯨꯡꯁꯤꯒꯤ ꯃꯅꯥꯛꯇ ꯂꯥꯛꯂꯦ꯫ ꯍꯥꯟꯅꯒꯨꯝ ꯒꯥꯔꯤ ꯃꯅꯨꯡꯗ ꯐꯝꯂꯒ ꯂꯩꯕꯗꯨ ꯂꯩꯇ꯭ꯔꯦ꯫ ꯌꯨꯝꯂꯣꯝꯗ ꯑꯗꯨꯝ ꯆꯪꯂꯛꯏ꯫ ꯃꯥꯡꯒꯣꯜꯗ ꯐꯝꯂꯒ ꯂꯩꯔꯝꯕ ꯅꯨꯄꯤꯗꯨ ꯉꯥꯟꯕꯕꯨ ꯎꯕꯗ ꯏꯃꯨꯡꯗ ꯆꯪꯈꯤ꯫ ꯊꯣꯡꯁꯨ ꯂꯣꯟꯁꯤꯟꯈꯤ꯫ "ꯗꯗꯥ ꯉꯥꯟꯕ, ꯀꯥꯈꯠꯄꯤꯔꯛꯑꯣ꯫" ꯉꯥꯟꯕ ꯀꯥꯈꯠꯇꯨꯅ ꯃꯈꯥꯗ ꯑꯗꯨꯝ ꯐꯝꯈꯤ꯫ "ꯑꯦ, ꯗꯗꯥ ꯉꯥꯟꯕ, ꯐꯤ ꯂꯣꯏꯅ ꯃꯣꯠꯄ ꯇꯥꯔꯦ꯫ ꯃꯣꯔꯥꯁꯤꯗ ꯑꯣꯏꯅ ꯐꯝꯕꯤꯌꯨ꯫" "ꯌꯥꯔꯅꯤꯗ꯫ ꯑꯗꯣ ꯕꯦꯝꯁꯦ ꯃꯁꯥ ꯀꯔꯤꯝ ꯇꯧꯗ꯭ꯔꯕꯣ?" "ꯎꯝ꯫" ꯈꯣꯡꯒ꯭ꯔꯥꯎ ꯄꯣꯀꯦꯠꯇ ꯍꯨꯝꯗꯨꯅ ꯋꯥꯂꯦꯠꯇꯨ ꯂꯧꯊꯣꯛꯏ, ꯑꯗꯨꯒ ꯃꯗꯨꯗ ꯌꯥꯎꯔꯝꯕ ꯁꯦꯜꯁꯤꯡꯗꯨ ꯂꯣꯏꯅ ꯂꯧꯊꯣꯛꯇꯨꯅ ꯄꯤ꯫ "ꯁꯦ, ꯍꯌꯦꯡ ꯍꯣꯁꯄꯤꯇꯥꯜ ꯆꯠꯂꯣ꯫" "ꯌꯥꯔꯅꯤꯌꯦ, ꯅꯍꯥꯟꯃꯨꯛ ꯀꯥꯞꯂꯛꯄ ꯁꯦꯜꯗꯨ ꯂꯩꯔꯤꯌꯦ꯫" "ꯄꯥꯏꯁꯤꯜꯂꯣ, ꯁꯤꯗꯒꯤ ꯁꯤꯖꯤꯟꯅꯔꯣ꯫ ꯑꯗꯨꯒ ꯑꯩ ꯍꯌꯦꯡ ꯅꯉꯣꯟꯗ ꯄꯣꯠ ꯆꯩ ꯂꯤꯁ ꯊꯥꯔꯛꯀꯦ꯫ ꯑꯗꯨ ꯕꯖꯥꯔꯗꯒꯤ ꯂꯩꯔꯣ꯫ ꯑꯗꯨꯒ ꯃꯇꯝ ꯆꯥꯅ ꯄꯤꯖꯕꯤꯌꯨ꯫ ꯁꯤꯗꯩꯗꯤ ꯑꯔꯨꯝꯕ ꯄꯣꯠ ꯊꯥꯡꯍꯟꯕꯤꯒꯅꯨ, ꯀꯣꯏꯆꯠ ꯆꯠꯍꯟꯕꯤꯒꯅꯨ꯫ ꯍꯥꯟꯅꯗꯒꯤꯁꯨ ꯋꯥꯕꯤꯗꯨꯅ ꯂꯥꯛꯂꯤ꯫ ꯍꯟꯗꯛꯀ ꯈꯤꯇꯪ ꯋꯥꯕꯤꯌꯨ꯫" "ꯎꯝ, ꯎꯝ" ꯍꯥꯏꯗꯨꯅ ꯃꯨꯟꯅ ꯇꯥꯔꯤ꯫ ꯁꯦꯜꯗꯨꯁꯨ ꯂꯩꯍꯤꯒꯤ ꯃꯈꯨꯠꯇ ꯄꯥꯏꯍꯟꯕꯤ꯫ "ꯌꯥꯔꯒꯗꯤ ꯑꯩ ꯒꯥꯔꯤ ꯊꯥꯔꯛꯀꯦ꯫ ꯃꯥꯅ ꯑꯩ ꯎꯅꯤꯡꯗ꯭ꯔꯕꯅꯤꯅ ꯑꯩ ꯂꯥꯛꯑꯔꯣꯏꯒꯦ꯫ ꯑꯣꯇꯣꯗ ꯆꯠꯄꯗꯣ ꯅꯨꯡꯉꯥꯏꯇꯦ꯫ ꯃꯁꯥꯁꯨ ꯍꯥꯟꯅꯒꯨꯝ ꯇꯧꯗ꯭ꯔꯕꯅꯤꯅ꯫" ꯁꯤꯗꯁꯨ ꯀꯔꯤ ꯍꯥꯏꯔꯨꯅꯤ? ꯃꯄꯨꯗꯨꯅ ꯄꯥꯝꯃꯨꯗꯨꯅ ꯁꯣꯏꯈꯤꯅꯤ ꯍꯥꯏꯅ ꯄꯥꯈꯠꯆꯔꯤꯕꯗꯨꯗ, "ꯌꯥꯅꯤ, ꯑꯣꯇꯣꯗ ꯆꯠꯀꯦ" ꯀꯔꯝꯅ ꯍꯥꯏꯔꯨꯅꯤ? "ꯆꯥꯕ ꯊꯛꯄ ꯌꯥꯗ꯭ꯔꯕꯗꯤ ꯃꯆꯤ ꯑꯣꯏꯕ ꯄꯤꯖꯧ꯫ ꯅꯪꯁꯨ ꯅꯁꯥ ꯁꯣꯜꯍꯟꯒꯅꯨ꯫" "ꯌꯥꯅꯤꯗ ꯑꯩꯒꯤꯗꯤ꯫" ꯊꯣꯡꯂꯣꯝꯗ ꯍꯥꯏꯐꯦꯠ ꯌꯦꯡꯂꯝꯃꯤ, ꯑꯗꯨꯒ, "ꯕꯦꯝꯁꯦ ꯃꯌꯥꯡ ꯀꯪꯁꯤꯟꯕ꯭ꯔꯥ? ꯃꯃꯥꯏ ꯅꯣꯏꯊꯣꯛꯄ꯭ꯔꯥ?" ꯍꯥꯟꯅꯒꯨꯝ ꯈꯣꯟꯖꯦꯜ ꯑꯣꯏꯗ꯭ꯔꯦ, ꯈꯤꯇꯪ ꯄꯤꯛꯁꯤꯟꯈ꯭ꯔꯦ꯫ ꯊꯣꯡꯗ ꯃꯁꯥ ꯉꯥꯊꯗꯨꯅ ꯂꯩꯔꯤ ꯕꯦꯝ꯫ ꯉꯁꯥꯏꯗꯒꯤ ꯉꯥꯟꯕꯅ ꯃꯥꯒꯤꯗꯃꯛ ꯍꯥꯏꯔꯤꯕ ꯃꯌꯥꯝꯗꯨ ꯃꯥ ꯇꯥꯏ꯫ ꯃꯕꯨꯛꯇ ꯇꯞꯅ ꯅꯥꯜꯂꯤ꯫ ꯑꯗꯨꯕꯨ ꯃꯥ ꯎꯍꯜꯂꯣꯏ꯫ ꯍꯥꯟꯅꯗꯒꯤ ꯉꯁꯤꯅ ꯍꯦꯟꯅ ꯃꯥꯒꯤ ꯃꯁꯛ ꯎꯅꯤꯡꯂꯝꯒꯅꯤ ꯍꯥꯏꯕ ꯃꯥ ꯈꯪꯏ꯫ ꯑꯣꯠꯀꯦ ꯌꯥꯎꯅ ꯑꯣꯠꯂꯤꯕꯅꯤ꯫ ꯎꯍꯜꯂꯣꯏ ꯌꯥꯎꯅ ꯎꯍꯟꯗ꯭ꯔꯤꯕꯅꯤ꯫ ꯉꯥꯟꯕ ꯇꯞꯅ ꯍꯧꯒꯠꯇꯨꯅ ꯊꯣꯡꯂꯣꯝꯗ ꯌꯦꯡꯂꯝꯃꯤ, ꯑꯗꯨꯒ ꯑꯗꯨꯝ ꯊꯣꯛꯈ꯭ꯔꯦ꯫ ꯍꯧꯖꯤꯛꯇꯗ ꯊꯣꯡ ꯍꯥꯡꯗꯣꯔꯛꯏ, ꯑꯗꯨꯒ ꯊꯣꯛꯂꯛꯇꯨꯅ ꯃꯥꯅ ꯊꯝꯂꯝꯕ ꯁꯦꯜꯗꯨ ꯂꯥꯛꯇꯅ ꯂꯪꯊꯣꯛꯈꯤ꯫ "ꯃꯥꯒꯤ ꯃꯔꯜ ꯁꯤꯀꯤ ꯆꯥꯔꯣꯏ!" ꯂꯩꯍꯤꯗ ꯑꯣꯟꯁꯤꯟꯗꯨꯅ, "ꯑꯩ ꯏꯆꯥꯒꯤꯗꯃꯛ ꯑꯩꯅ ꯉꯝꯖꯕꯤ ꯇꯧꯒꯅꯤ꯫ ꯃꯥꯒꯤ ꯁꯦꯜꯅ ꯑꯩꯕꯨ ꯍꯣꯁꯄꯤꯇꯥꯜ ꯆꯠꯁꯦ ꯍꯥꯏꯒꯅꯨ꯫" ꯊꯣꯡꯒꯥꯜ ꯌꯧꯗ꯭ꯔꯤꯕ ꯉꯥꯟꯕ ꯇꯥꯏ꯫ ꯆꯠꯂꯝꯕꯗꯨ ꯆꯞ ꯂꯦꯞꯇꯨꯅ ꯉꯥꯏꯍꯥꯛ ꯂꯩ꯫ ꯃꯊ꯭ꯋꯥꯏꯁꯨ ꯁꯥꯊꯤꯅ ꯅꯨꯡꯉꯥꯏꯇ꯭ꯔꯦ꯫ ꯅꯨꯡꯁꯤꯁꯨ ꯉꯥꯟꯕ ꯇꯥꯔꯁꯅꯨ ꯃꯇꯥꯒꯨꯝ ꯀꯟꯅ ꯀꯟꯅ ꯉꯥꯡꯂꯤ꯫ "ꯅꯍꯥꯟꯗꯩ ꯅꯪꯅ ꯂꯩꯔꯤꯕ ꯃꯌꯥꯝꯁꯦ ꯃꯥꯒꯤ ꯃꯔꯜꯂꯣ? ꯃꯥꯒꯤ ꯃꯔꯜ ꯆꯥꯈꯤꯒꯗꯕꯒꯤ ꯁꯔꯨꯛ ꯑꯩ, ꯕꯦꯝ!" ꯃꯃꯥꯏ ꯂꯩꯁꯤꯜꯂꯛꯄꯁꯨ ꯉꯝꯗ꯭ꯔꯦ꯫ ꯃꯃꯥꯏ ꯑꯃꯨꯛ ꯐꯥꯎꯕ ꯂꯩꯁꯤꯜꯂꯝꯗ ꯈꯣꯡ ꯊꯥꯡꯗꯨꯅ ꯊꯣꯛꯈ꯭ꯔꯦ꯫ ꯍꯧꯖꯤꯛꯇꯗ ꯅꯨꯡꯁꯤ ꯉꯥꯟꯕꯒꯤ ꯃꯥꯏꯀꯩ ꯌꯦꯡꯍꯧꯏ꯫ ꯒꯥꯔꯤꯗꯨ ꯊꯧꯗꯨꯅ ꯆꯠꯈ꯭ꯔꯦ꯫ "ꯀꯔꯤꯅꯣ ꯅꯪꯅ ꯍꯥꯏꯗꯨꯕꯣ? ꯑꯁ, ꯊꯋꯥꯏ ꯅꯨꯡꯉꯥꯏꯔꯝꯂꯔꯣꯏ꯫ ꯃꯥꯅ ꯅꯨꯡꯉꯥꯏꯕ ꯅꯨꯡꯉꯥꯏꯇꯕ ꯑꯩꯉꯣꯟꯗ ꯗꯔꯀꯥꯔ ꯑꯝꯇ ꯂꯩꯇꯦ꯫" "ꯋꯥꯔꯧꯕꯗꯣ ꯍꯦꯟꯃꯜꯂꯦ ꯕꯦꯝ꯫ ꯅꯪꯕꯨ ꯅꯨꯡꯁꯤꯗꯨꯅ ꯅꯪꯒꯤꯗꯃꯛ ꯂꯥꯛꯂꯤꯕꯅꯤ꯫ ꯅꯪꯒꯤꯗꯃꯛ, ꯃꯆꯥꯒꯤꯗꯃꯛ ꯄꯥꯈꯠꯆꯗꯨꯅ ꯍꯥꯏꯔꯝꯂꯤꯕ ꯃꯌꯥꯝꯗꯣ ꯅꯪꯗꯤ ꯈꯪꯂꯝꯂꯣꯏ꯫ ꯃꯥꯒꯤ ꯃꯤꯅꯨꯡꯁꯤꯗꯨꯅ ꯃꯔꯝ ꯑꯣꯏꯔꯒ ꯑꯩꯒꯤ ꯏꯆꯥꯁꯦ ꯑꯩꯒꯤ ꯏꯊꯥꯗꯒꯤ ꯁꯦꯠꯇꯨꯅ ꯄꯨꯈꯤꯕꯗꯣ ꯄꯥꯝꯕ꯭ꯔꯥ ꯅꯪ? ꯅꯪ ꯃꯥꯒꯤ ꯃꯤꯅꯨꯡꯁꯤꯒꯤ ꯃꯇꯨꯡ ꯇꯥꯔꯛꯄ ꯄꯨꯟꯁꯤ ꯀꯤꯗꯕ꯭ꯔꯣ? ꯃꯥꯒꯤ ꯃꯤꯅꯨꯡꯁꯤ ꯅꯨꯡꯁꯤꯕꯗꯨꯅ ꯃꯔꯝ ꯑꯣꯏꯔꯒꯅꯦ ꯑꯩꯒꯤ ꯏꯃꯥꯒ ꯑꯩꯒ ꯁꯦꯠꯅꯔꯤꯕꯁꯦ꯫ ꯑꯩꯅ ꯊꯥ 2 ꯋꯥꯅ ꯈꯥꯡꯂꯨꯔꯤꯕꯗꯨ ꯅꯪ ꯀꯥꯎꯔꯕꯣ?" ꯂꯩꯍꯤ ꯎꯄꯥꯏ ꯂꯩꯇꯕ ꯃꯤꯠꯌꯦꯡ ꯑꯃ ꯌꯦꯡꯉꯛꯏ꯫ "ꯑꯩ ꯃꯥꯒꯤ ꯃꯤꯅꯨꯡꯁꯤ ꯁꯨꯛꯄꯥꯝ ꯄꯥꯝꯗ꯭ꯔꯦ" ꯍꯥꯏꯔꯝꯃꯒ ꯏꯃꯨꯡꯗ ꯆꯪꯈꯤ꯫ ꯊꯣꯏꯗꯨ ꯐꯃꯨꯡꯗ ꯍꯤꯞꯇꯨꯅ ꯂꯩ꯫ ꯉꯥꯟꯕꯒꯤ ꯃꯆꯤꯡꯗꯨꯗ ꯀꯤꯕ ꯑꯃ ꯌꯥꯎꯈ꯭ꯔꯕꯅꯤ꯫ ꯉꯥꯟꯕꯗ ꯐꯣꯟ ꯇꯧꯕ, ꯃꯦꯁꯦꯖ ꯊꯥꯕꯒ ꯑꯃꯠꯇ ꯉꯝꯗ꯭ꯔꯦ ꯀꯤꯃꯟꯕꯒꯤ꯫ ꯆꯥꯛꯄꯗꯤ ꯆꯥꯛꯂꯕꯅꯤ꯫ ꯃꯥꯗꯤ ꯉꯥꯟꯕꯒ ꯅꯨꯡꯁꯤꯒ ꯄꯨꯟꯅ ꯑꯗꯨꯝ ꯂꯩꯔꯤ ꯍꯥꯏꯅ ꯈꯟꯕꯅꯤ꯫ ꯅꯨꯡꯁꯤ ꯃꯄꯥꯝꯗ ꯂꯩ ꯍꯥꯏꯕ ꯃꯥꯗꯤ ꯈꯪꯗ꯭ꯔꯤ꯫ ꯐꯣꯟ ꯑꯃ ꯂꯥꯛꯏ, ꯐꯠ ꯄꯥꯏꯈꯠꯂꯤ꯫ "ꯍꯜꯂꯣ꯫" "ꯅꯨꯄꯤꯗꯣ ꯃꯄꯥꯝꯗ ꯂꯩꯔꯦ꯫" "ꯀꯩꯅꯣ ꯍꯥꯏꯁꯦ?" ꯅꯨꯡꯁꯤꯗꯣ ꯃꯄꯥꯝꯗ ꯂꯩꯔꯦ꯫" ꯊꯣꯏꯕꯤꯁꯨ ꯐꯠ ꯏꯟꯈꯠꯂꯤ꯫ "ꯑꯆꯨꯝꯕꯔꯣ?" "ꯎꯝ, ꯑꯆꯨꯝꯕꯅꯦ꯫" "ꯀꯔꯤꯒꯤꯅꯣ ꯃꯥꯅ ꯃꯌꯨꯝꯗ ꯂꯩꯔꯤꯕꯗꯤ?" "ꯃꯔꯝꯗꯤ ꯈꯪꯖꯗꯦ, ꯑꯗꯣ ꯅꯨꯄꯥꯗꯣ ꯎꯅꯧ ꯌꯥꯗꯦ ꯍꯥꯏꯔꯤ꯫" "ꯀꯔꯤꯒꯤ ꯃꯥꯗꯤ?" "ꯈꯪꯖꯗꯦ ꯑꯗꯨꯗꯤ꯫ ꯑꯗꯣ ꯂꯨꯔꯤꯕ ꯑꯃꯅ ꯅꯨꯄꯤꯗꯨ ꯃꯃꯥ ꯑꯣꯏꯒꯗꯧꯔꯦ꯫" ꯍꯤꯞꯇꯨꯅ ꯂꯩꯔꯝꯕꯗꯒꯤ ꯐꯨꯛ ꯍꯧꯒꯠꯂꯤ꯫ "ꯀꯔꯤ ꯇꯧꯔꯤꯅꯣ ꯃꯣꯏ ꯑꯅꯤꯒꯤꯗꯨꯅ? ꯃꯔꯣꯟꯗꯣ ꯁꯦꯡꯅ ꯑꯝꯇ ꯈꯪꯗꯣꯔꯛꯑꯣ꯫" "ꯎꯝ꯫" "ꯄꯨꯡ 3ꯒꯤ ꯃꯇꯨꯡꯗ ꯑꯩꯉꯣꯟꯗ ꯄꯥꯎ ꯄꯤꯔꯛꯑꯣ, ꯀꯨꯏꯔꯛꯀꯅꯨ꯫" ꯍꯥꯏꯔꯒ ꯀꯣꯜ ꯊꯝꯈ꯭ꯔꯦ꯫ ꯐꯣꯟꯗꯨ ꯈꯗꯥꯡꯗ ꯊꯝꯗꯨꯅ ꯋꯥꯈꯜ ꯈꯜꯂꯤ꯫ "ꯉꯍꯥꯟꯕꯅ ꯃꯥꯒꯤ ꯅꯨꯄꯤ ꯃꯃꯥ ꯑꯣꯏꯒꯗꯧꯔꯦ ꯈꯪꯗꯕ ꯖꯥꯠꯂꯥ? ꯈꯪꯂꯒ ꯀꯔꯤꯒꯤ ꯃꯥꯒꯤ ꯃꯅꯥꯛꯇ ꯊꯝꯗ꯭ꯔꯤꯕ?" ꯋꯥꯈꯜ ꯁꯨꯝ ꯈꯜꯂꯤ꯫ ꯋꯥꯈꯜ ꯑꯃ ꯁꯠ ꯂꯥꯛꯈꯤ꯫ ꯃꯥꯅ ꯃꯔꯝ ꯑꯣꯏꯔꯕ ꯖꯥꯠꯂꯥ? ꯑꯗꯨꯕꯨ ꯑꯗꯨ ꯑꯣꯏꯔꯕꯗꯤ ꯉꯥꯟꯕꯒꯤ ꯃꯅꯥꯛꯇ ꯃꯤꯀꯨꯞ ꯑꯃꯠꯇ ꯂꯩꯔꯝꯃꯣꯏꯅ꯫ ꯐꯣꯜ ꯇꯥꯗꯕ ꯋꯥꯈꯜ ꯃꯌꯥꯝ ꯑꯃ ꯈꯜꯂꯤ꯫ ꯑꯗꯨꯝꯅ ꯂꯩꯔꯤꯉꯩ ꯋꯥꯆꯦꯞꯇ ꯃꯦꯁꯦꯖ ꯂꯥꯛꯏ꯫ ꯍꯥꯡꯗꯨꯅ ꯌꯦꯡꯕꯅꯤ꯫ "ꯃꯥꯒꯤ ꯃꯔꯝꯅ ꯃꯃꯥ ꯊꯋꯥꯏ ꯊꯥꯕꯅꯤ ꯍꯥꯏꯅ ꯋꯥꯔꯧꯕꯒꯤ ꯑꯣꯏꯔ ꯃꯥꯜꯂꯦ꯫" ꯊꯣꯏ ꯅꯣꯛꯊꯣꯔꯛꯂꯤ꯫ ꯅꯣꯡꯃ ꯅꯣꯡꯃ ꯑꯁꯨꯝ ꯍꯧꯈꯤ꯫ ꯅꯨꯡꯁꯤ ꯊꯥ 5 ꯍꯥꯏꯔꯛꯂꯤ꯫ ꯃꯁꯥꯗ ꯑꯍꯣꯡꯕ ꯈꯔꯁꯨ ꯂꯥꯛꯂꯕꯅꯤ꯫ ꯃꯁꯤꯒꯨꯝꯕ ꯃꯥꯒꯤ ꯕꯦꯝꯒꯤ ꯑꯍꯣꯡꯕ ꯁꯛꯇꯝ ꯃꯥ ꯌꯥꯝꯅ ꯌꯦꯡꯅꯤꯡꯉꯛꯏ꯫ ꯃꯅꯥꯛꯇ ꯂꯩꯔꯝꯂꯕꯗꯤ ꯄꯦꯟꯅ ꯌꯦꯡꯖꯔꯝꯒꯅꯤ꯫ ꯕꯦꯜꯀꯣꯅꯤꯗ ꯂꯦꯞꯂꯤ꯫ ꯆꯨꯔꯨꯞ ꯃꯆꯩ ꯑꯃꯁꯨ ꯆꯤꯡꯂꯤ꯫ ꯆꯥꯛꯄ ꯍꯦꯟꯃꯟꯕꯒꯤ ꯅꯣꯛꯁꯨ ꯅꯣꯛꯂꯤ꯫ ꯐꯣꯟꯗꯨ ꯂꯧꯊꯣꯛꯇꯨꯅ ꯂꯩꯍꯤꯗ ꯃꯦꯁꯦꯖ ꯑꯃ ꯊꯥꯏ꯫ "ꯕꯦꯝ ꯇꯨꯝꯈ꯭ꯔꯕꯣ?" "ꯇꯨꯝꯈ꯭ꯔꯦ꯫" ꯄꯟꯊꯗꯦ ꯉꯥꯟꯕ ꯚꯤꯗꯤꯑꯣ ꯀꯣꯜ ꯇꯧꯁꯤꯜꯂꯤ꯫ ꯂꯩꯍꯤ ꯐꯠ ꯑꯗꯨꯝ ꯄꯥꯏꯔꯛꯏ꯫ ꯕꯦꯝꯕꯨ ꯎꯠꯂꯤ꯫ ꯋꯥ ꯑꯃꯠꯇ ꯉꯥꯡꯅꯗꯦ꯫ ꯌꯦꯡꯅ ꯌꯦꯡꯅ ꯃꯄꯤꯁꯨ ꯇꯥꯔꯛꯂꯤ꯫ ꯃ꯭ꯌꯨꯠ ꯊꯝꯃꯤ꯫ ꯑꯗꯨꯝ ꯌꯦꯡꯉꯤ ꯃꯨꯟꯅ, ꯃꯕꯨꯛꯇꯁꯨ ꯈꯜꯂꯤ꯫ "ꯋꯥꯔꯧꯒꯟꯕꯤ, ꯋꯥꯔꯧꯕ ꯐꯔꯣꯕ꯫ ꯏꯆꯥꯒ ꯅꯪꯒ ꯑꯩꯒꯤ ꯅꯥꯛꯇ ꯂꯩꯔꯝꯂꯕꯗꯤ ꯑꯩ ꯀꯌꯥꯝ ꯅꯨꯡꯉꯥꯏꯅꯤ꯫" ꯉꯥꯟꯕꯅ ꯅꯨꯡꯁꯤꯗ ꯌꯦꯡꯅ ꯌꯦꯡꯅ ꯃꯄꯤ ꯇꯥꯔꯤꯕꯗꯨ ꯂꯩꯍꯤꯅꯁꯨ ꯎꯏ꯫ ꯉꯥꯏꯍꯥꯛ ꯌꯦꯡꯂꯝꯂꯒ ꯀꯣꯜꯗꯨ ꯑꯗꯨꯝ ꯊꯝꯈ꯭ꯔꯦ꯫ ꯀꯣꯜ ꯊꯝꯈ꯭ꯔ ꯃꯇꯨꯡꯗ ꯀꯥꯗ ꯆꯪꯂꯛꯇꯨꯅ ꯄꯣꯊꯥꯈ꯭ꯔꯦ꯫ ꯃꯇꯝ ꯈꯔ ꯑꯍꯣꯡꯕ ꯑꯃꯠꯇ ꯂꯩꯇꯅ ꯑꯗꯨꯝ ꯍꯧꯈ꯭ꯔꯦ꯫ ꯃꯃꯥꯅ ꯆꯠꯇꯨꯅ ꯀꯧꯔꯕꯁꯨ ꯅꯨꯡꯁꯤ ꯌꯨꯝꯗ ꯂꯥꯛꯎ ꯌꯥꯈꯤꯗ꯭ꯔꯦ꯫ ꯉꯥꯟꯕꯅ ꯆꯠꯂꯕꯗꯤ ꯃꯁꯛ ꯐꯥꯎꯕ ꯎꯅꯤꯡꯗꯕꯒꯨꯝ ꯂꯣꯠꯇꯨꯅ ꯂꯩꯈꯤ꯫ ꯅꯨꯡꯊꯤꯜ ꯑꯃ ꯂꯥꯛꯇꯨꯅ ꯃꯥꯡꯒꯣꯜꯗ ꯐꯝꯗꯨꯅ ꯂꯩ꯫ ꯂꯩꯍꯤꯅ, "ꯑꯩ ꯆꯥ ꯂꯣꯜꯂꯛꯀꯦꯀꯣ꯫" ꯉꯥꯟꯕ ꯀꯔꯤꯝ ꯈꯨꯝꯗꯦ꯫ ꯂꯩꯍꯤ ꯏꯃꯨꯡꯗ ꯆꯪꯈꯤ꯫ ꯑꯍꯥꯟꯕ ꯑꯣꯏꯅ ꯍꯧꯒꯠꯇꯨꯅ ꯅꯨꯡꯁꯤꯒꯤ ꯀꯥ ꯇꯝꯅ ꯂꯥꯛꯏ꯫ ꯄꯔꯗꯥ ꯑꯃꯈꯛ ꯈꯟꯕꯅꯤ꯫ ꯋꯥꯡꯃꯗꯒꯤ ꯉꯥꯟꯕꯅ, ꯑꯩ ꯆꯪꯂꯛꯀꯦ꯫" ꯅꯨꯡꯁꯤ ꯀꯔꯤꯃꯇ ꯈꯨꯝꯂꯛꯇꯦ꯫ "ꯑꯩ ꯆꯪꯂꯛꯀꯦꯀꯣ꯫" ꯍꯟꯗꯛꯁꯨ ꯀꯔꯤꯃꯇ ꯈꯨꯝꯂꯛꯇꯕꯗꯨꯗ ꯄꯔꯗꯥ ꯑꯗꯨ ꯍꯥꯏꯗꯣꯛꯇꯨꯅ ꯆꯪꯂꯛꯏ꯫ ꯐꯛꯂꯥꯡꯂꯣꯝꯗ ꯃꯁꯥ ꯑꯣꯟꯁꯤꯟꯗꯨꯅ ꯍꯤꯞꯇꯨꯅ ꯂꯩꯔꯝꯃꯤ꯫ ꯇꯞꯅ ꯆꯪꯁꯤꯟꯗꯨꯅ, "ꯍꯤꯞꯇꯨꯅ ꯁꯨꯝ ꯂꯩꯒꯅꯨ꯫" ꯀꯔꯤꯝ ꯈꯨꯝꯂꯛꯇꯦ꯫ ꯉꯥꯟꯕ ꯁꯣꯔ ꯑꯃ ꯍꯣꯟꯗꯣꯛꯂꯒ, "ꯌꯨꯝꯗ ꯆꯠꯂꯁꯤ꯫ ꯌꯨꯝꯗ ꯑꯣꯏꯅ ꯋꯥꯔꯧꯔꯣ꯫ ꯅꯪꯅ ꯄꯤꯅꯤꯡꯕ ꯆꯩꯔꯥꯛꯇꯣ ꯌꯨꯝꯗ ꯂꯩꯔꯒ ꯄꯤꯔꯣ꯫ ꯑꯩ ꯌꯥꯔꯒꯦ꯫ ꯑꯩꯒꯤ ꯌꯨꯝꯗ ꯂꯩꯁꯤ꯫ ꯅꯪꯅ ꯁꯤꯒꯨꯝꯕ ꯐꯤꯕꯝꯁꯤꯗ ꯅꯇꯣꯝꯇ ꯂꯩꯕꯁꯦ ꯑꯩ ꯇꯧꯐꯝ ꯈꯪꯗꯦ꯫" "ꯑꯩ ꯏꯇꯣꯝꯇ ꯂꯩꯇꯦ꯫ ꯂꯩꯍꯤꯅ ꯌꯥꯝꯅ ꯋꯥꯕꯤꯔꯤ꯫ ꯑꯩꯒꯤꯗꯃꯛ ꯌꯥꯝꯅ ꯍꯦꯟꯅꯁꯨ ꯋꯥꯕꯤꯒꯅꯨ꯫ ꯆꯠꯂꯣ, ꯂꯥꯛꯀꯅꯨ꯫" "ꯀꯔꯝ ꯍꯥꯏꯅ ꯋꯥꯔꯣꯏꯗꯣꯏꯕ? ꯅꯪꯁꯦ ꯁꯣꯏꯕ ꯌꯥꯕ ꯅꯠꯇꯦꯅꯦ, ꯕꯦꯝ꯫" "ꯅꯪ ꯑꯩꯉꯣꯟꯗ ꯃꯤꯅꯨꯡꯁꯤ ꯎꯠꯀꯅꯨ꯫ ꯃꯤꯅꯨꯡꯁꯤ ꯑꯗꯨꯅ ꯍꯧꯖꯤꯛ ꯂꯩꯔꯤꯕ ꯐꯤꯕꯝꯁꯤꯗꯒꯤ ꯍꯦꯟꯅ ꯁꯣꯛꯆꯤꯟꯈ꯭ꯔꯕꯗꯤ ꯅꯪ ꯍꯦꯟꯅ ꯋꯥꯒꯅꯤ꯫ ꯁꯤꯕ ꯉꯝꯂꯔꯣꯏꯗꯕ ꯄꯜꯁꯦ ꯁꯤꯒꯦ ꯈꯜꯂꯅꯨ꯫ ꯑꯗꯨꯝ ꯈꯥꯗꯨꯅ ꯂꯩꯔꯁꯅꯨ꯫ ꯗꯗꯥꯁꯨ ꯏꯃꯥ ꯏꯆꯥꯒꯤꯗꯃꯛ ꯈꯜꯂꯅꯨ꯫ ꯗꯗꯥꯒꯤ ꯅꯨꯡꯉꯥꯏꯒꯗꯕ ꯂꯝꯕꯤ ꯑꯃ ꯌꯦꯡꯉꯨ꯫ ꯃꯗꯨꯗ ꯑꯩ ꯅꯨꯡꯉꯥꯏꯇꯕ ꯑꯃꯠꯇ ꯐꯥꯎꯔꯣꯏ꯫ ꯃꯔꯝꯗꯤ ꯅꯪ ꯑꯩ ꯄꯨꯟꯁꯤ ꯇꯣꯉꯥꯜꯂꯤ꯫ ꯅꯪ ꯏꯐꯝꯗ ꯂꯝꯂꯥꯟꯕ ꯑꯣꯏꯔꯕꯅꯦ꯫" "ꯑꯩꯒꯤ ꯏꯆꯥ ꯂꯩꯔꯤ꯫ ꯏꯆꯥꯁꯤꯅ ꯅꯪ ꯑꯩꯒꯤ ꯃꯔꯛꯇ ꯈꯥꯔꯤꯕ ꯄꯜꯁꯦ ꯁꯤꯗꯣꯛꯀꯗꯕꯅꯦ꯫" ꯅꯨꯡꯁꯤ ꯁꯥꯎꯅ ꯐꯨꯛ ꯍꯧꯒꯠꯂꯤ꯫ ꯑꯗꯨꯒ ꯉꯥꯟꯕꯗ ꯌꯦꯡꯗꯨꯅ, "ꯑꯩꯒꯤ ꯏꯆꯥ ꯍꯥꯏꯕ? ꯀꯅꯥꯅ ꯍꯥꯏꯔꯤꯕ ꯗꯗꯥꯒꯤ ꯏꯆꯥꯅꯦ ꯍꯥꯏꯕꯗꯤ? ꯍꯥꯏꯒꯅꯨ, ꯃꯇꯨꯡ ꯍꯥꯏꯒꯅꯨ꯫ ꯗꯗꯥꯒꯤ ꯑꯩꯒꯤ ꯏꯆꯥꯅꯦ ꯍꯥꯏꯕ ꯋꯥꯍꯩꯗꯨꯅ ꯇꯥꯏꯕꯪ ꯃꯪꯐꯥꯎꯅꯖꯗ꯭ꯔꯤꯕ ꯄꯤꯛꯂꯤꯕ ꯊꯋꯥꯏ ꯑꯁꯤꯕꯨ ꯑꯋꯥꯕ ꯄꯤꯒꯅꯨ꯫" ꯃꯈꯨꯠ ꯑꯅꯤ ꯂꯣꯟꯅꯗꯨꯅ, "ꯗꯗꯥ, ꯑꯩꯒꯤ ꯃꯁꯛ ꯎꯗ꯭ꯔꯤꯕ ꯏꯆꯥꯁꯤꯒꯤ ꯈꯟꯕꯤꯔꯒ ꯅꯪ ꯑꯩꯉꯣꯟꯗꯒꯤ ꯂꯥꯞꯈ꯭ꯔꯣꯕ꯫ ꯄ꯭ꯂꯤꯖ, ꯑꯃꯨꯛ ꯍꯟꯅ ꯏꯃꯥ ꯏꯆꯥꯒꯤ ꯃꯅꯥꯛꯇ ꯂꯥꯛꯂꯅꯨ꯫ ꯑꯩ ꯏꯆꯥꯁꯤ ꯌꯥꯝꯅ ꯅꯨꯡꯁꯤ꯫ ꯑꯩ ꯏꯁꯥ ꯏꯇꯣꯝꯇ ꯑꯣꯏꯔꯕꯗꯤ ꯑꯩ ꯇꯥꯏꯕꯪ ꯊꯥꯗꯣꯛꯈꯤꯕ ꯌꯥꯔꯕꯅꯤ꯫ ꯑꯗꯨꯕꯨ ꯏꯆꯥꯁꯤꯃ ꯏꯅꯥꯛꯇ ꯂꯩꯔꯝꯕꯅ ꯑꯩ ꯑꯩꯒꯤ ꯏꯆꯥꯁꯤ ꯅꯨꯡꯁꯤꯕꯒꯤꯅꯤ, ꯅꯪꯕꯨ ꯅꯨꯡꯁꯤꯕꯒꯤꯅꯤ ꯑꯩꯅ ꯌꯨꯝꯗ ꯍꯜꯂꯁꯤ ꯍꯥꯏꯔꯤꯕꯁꯦ꯫ ꯑꯩ ꯏꯇꯣꯝꯇ ꯑꯍꯤꯡ ꯇꯨꯝꯕꯁꯨ ꯌꯥꯗꯦ꯫ ꯃꯄꯨꯔꯣꯏꯕ ꯑꯃꯅ ꯃꯥꯒꯤ ꯅꯨꯄꯤꯕꯨ ꯈ꯭ꯋꯥꯏꯗꯒꯤ ꯌꯦꯡꯅꯤꯡꯕ, ꯈ꯭ꯋꯥꯏꯗꯒꯤ ꯅꯨꯡꯁꯤꯕ ꯃꯤꯀꯨꯞꯁꯦ ꯀꯔꯝꯕ ꯃꯤꯀꯨꯞꯅꯣ ꯈꯪꯕ꯭ꯔꯥ? ꯃꯗꯨ ꯅꯪꯅ ꯑꯩꯉꯣꯟꯗ ꯄꯤꯕꯤꯗꯕ, ꯅꯣꯡꯃꯇꯁꯨ ꯑꯩꯉꯣꯟꯗ ꯎꯍꯟꯗꯕ, ꯑꯩꯅ ꯌꯥꯝꯅ ꯋꯥꯅ ꯈꯥꯡꯕ, ꯅꯪꯅ ꯏꯆꯥꯒ ꯅꯨꯡꯉꯥꯏꯅ ꯇꯨꯝꯕ, ꯏꯆꯥꯒ ꯅꯪꯒ ꯅꯈꯣꯏ ꯑꯅꯤꯅ ꯑꯃꯠꯇ ꯑꯣꯏꯅ ꯑꯩꯕꯨ ꯍꯨꯟꯗꯣꯛꯄꯅꯦ꯫ ꯑꯩꯅ ꯏꯇꯣꯝꯇ, ꯅꯪꯅ ꯏꯆꯥꯒ꯫" ꯍꯥꯏꯔꯝꯂꯒ ꯃꯃꯥꯏ ꯅꯣꯟꯊꯈꯤ꯫ ꯊꯣꯡꯖꯤꯟꯗꯒꯤ ꯂꯩꯍꯤ ꯃꯃꯥꯏ ꯂꯩꯊꯣꯛꯈ꯭ꯔꯦ, ꯆꯪꯂꯛꯑꯝꯗ꯭ꯔꯦ꯫ "ꯏꯆꯥꯒꯤꯅꯤ ꯍꯥꯏꯅ ꯀꯔꯤꯒꯨꯝꯕ ꯑꯃꯠꯇꯁꯨ ꯇꯧꯅꯕꯒꯤ ꯑꯌꯥꯕ ꯄꯤꯕꯤꯗꯕ, ꯄꯨꯝꯅꯃꯛ ꯊꯤꯡꯗꯨꯅ ꯊꯝꯕ ꯅꯪꯅ꯫" ꯅꯣꯡꯁꯤ ꯃꯄꯤꯗꯨ ꯇꯩꯊꯣꯛꯏ, ꯑꯗꯨꯒ ꯉꯥꯟꯕꯒꯤ ꯃꯁꯥꯗꯨ ꯄꯥꯏꯗꯨꯅ ꯏꯜꯂꯤ꯫ "ꯆꯠꯂꯣ! ꯑꯃꯨꯛ ꯍꯟꯅ ꯂꯥꯛꯀꯅꯨ! ꯆꯠꯂꯣ!" ꯉꯥꯟꯕ ꯇꯞꯅ ꯍꯧꯒꯠꯇꯨꯅ ꯅꯣꯡꯁꯤꯒꯤ ꯃꯔꯥꯏꯕꯛꯇ ꯅꯨꯡꯁꯤꯅ ꯆꯨꯞꯄꯤ, ꯑꯗꯨꯒ ꯃꯄꯤ ꯇꯥꯕ ꯃꯈꯩ ꯊꯣꯛꯈ꯭ꯔꯦ꯫ After 10 years ago, ꯕꯖꯥꯔꯗꯅꯤ꯫ ꯉꯥꯟꯕ ꯍꯩ ꯈꯔ ꯂꯩꯔꯤ, ꯁꯦꯝ, ꯀꯣꯝꯂꯥ, ꯑꯪꯒꯨꯔ, ꯑꯇꯩ ꯑꯇꯩ ꯈꯔ꯫ ꯅꯨꯄꯥ ꯃꯆꯥ ꯑꯃꯅ ꯃꯉꯣꯟꯗ ꯈꯪꯊꯦꯡ ꯊꯦꯡꯖꯤꯜꯂꯛꯏ꯫ ꯉꯥꯟꯕ ꯃꯃꯥꯏ ꯂꯩꯊꯣꯔꯛꯏ꯫ ꯑꯉꯥꯡ ꯅꯨꯄꯥ ꯃꯆꯥꯗꯨ, "ꯁꯣꯔꯤ, ꯑꯪꯀꯜ꯫" "ꯀꯅꯥꯒ ꯂꯥꯛꯏꯅꯣ ꯅꯪꯕꯣ?" "ꯃꯃꯥꯒ꯫" "ꯃꯃꯥꯗꯤ ꯀꯗꯥꯏꯗ ꯂꯩꯍꯧꯕ?" "ꯇꯨ," ꯍꯥꯏꯔꯒ ꯃꯈꯨꯠꯅ ꯃꯐꯝ ꯑꯃꯗ ꯊꯤꯜꯂꯤ꯫ ꯉꯥꯟꯕꯁꯨ ꯅꯣꯛꯃꯤ ꯅꯣꯛꯃꯤ ꯌꯦꯡꯂꯛꯏ꯫ ꯅꯣꯛꯂꯝꯕ ꯃꯥꯏꯊꯣꯡ ꯈꯪꯍꯟ ꯍꯟꯖꯤꯟꯈꯤ꯫ ꯑꯉꯥꯡꯗꯨꯗ ꯑꯣꯟꯁꯤꯟꯗꯨꯅ, "ꯀꯔꯤ ꯂꯩꯕ ꯂꯥꯛꯏꯅꯣ ꯅꯣꯏꯕꯣ?" "ꯍꯌꯦꯡ ꯂꯥꯏ ꯀꯠꯅꯕ ꯄꯣꯠ ꯆꯩ ꯂꯩꯕ ꯂꯥꯛꯏꯅꯦ꯫ ꯑꯗ ꯑꯩꯅ ꯇꯨ ꯁꯤ ꯎꯕꯒꯤ ꯆꯦꯜꯂꯛꯄ," ꯍꯥꯏꯔꯒ ꯑꯪꯒꯨꯔ ꯑꯃꯨꯕ ꯆꯔꯣꯡ ꯑꯗꯨꯗ ꯃꯈꯨꯠ ꯊꯤꯜꯂꯤ꯫ ꯉꯥꯟꯕ ꯅꯣꯛꯃꯤ ꯅꯣꯛꯃꯤ, "ꯑꯪꯀꯜ ꯂꯩꯕꯤꯔꯒꯦꯀꯣ," ꯍꯥꯏꯔꯒ ꯑꯪꯒꯨꯔꯗꯨ ꯂꯩꯔꯒ ꯄꯤ꯫ "ꯃꯅꯤ ꯃꯇꯨꯝ!" ꯀꯧꯔꯒ ꯆꯪꯁꯤꯜꯂꯛꯏ, ꯑꯗꯨꯒ ꯃꯆꯥꯒꯤ ꯃꯈꯨꯠ ꯄꯥꯏꯗꯨꯅ, "ꯀꯔꯤꯒꯤꯅꯣ ꯀꯣꯏꯆꯠ ꯆꯠꯂꯤꯁꯤꯕꯣ? ꯃꯥꯡꯂꯗꯤ ꯀꯃꯥꯏ ꯇꯧꯗꯧꯔꯤ?" ꯑꯪꯒꯨꯔꯗꯨꯁꯨ ꯂꯧꯈꯤꯗ꯭ꯔꯤ꯫ ꯉꯥꯟꯕ ꯆꯞ ꯌꯨꯡꯅ ꯂꯩ꯫ ꯅꯨꯡꯁꯤꯗ ꯑꯃꯨꯛ ꯌꯦꯡ, ꯑꯉꯥꯡꯗꯨꯗ ꯑꯃꯨꯛ ꯌꯦꯡ꯫ ꯅꯨꯡꯁꯤꯒꯤ ꯃꯅꯥꯛꯇ ꯂꯩꯕ ꯅꯨꯄꯤꯗꯨꯒꯤ ꯃꯆꯥ ꯑꯣꯏꯔꯕꯣꯏ ꯅꯤꯡꯂꯨꯔꯦ ꯃꯥꯗꯤ꯫ ꯅꯨꯡꯁꯤꯁꯨ ꯉꯥꯡꯅ ꯉꯥꯡꯅ ꯃꯃꯥꯏ ꯅꯣꯡꯈꯠꯂꯛꯄꯗ ꯂꯦꯞꯂꯝꯂꯤꯕ ꯅꯨꯄꯥꯗꯨ ꯎꯕꯗ ꯉꯥꯏꯍꯥꯛꯇꯤ ꯆꯞ ꯌꯨꯡꯉꯤ, ꯑꯗꯨꯕꯨ ꯃꯆꯥꯒꯤ ꯃꯈꯨꯠꯇꯨ ꯆꯤꯡꯗꯨꯅ ꯄꯔꯞ ꯄꯔꯞ ꯆꯠꯈꯤ꯫ ꯉꯥꯟꯕ ꯃꯤꯠꯌꯦꯡꯒꯤ ꯋꯥꯡꯃ ꯂꯥꯟꯗ꯭ꯔꯤꯕ ꯐꯥꯎꯕ ꯌꯦꯡꯍꯧꯏ꯫ ꯑꯉꯥꯡꯗꯨꯗꯤ ꯑꯪꯒꯨꯔ ꯄꯥꯏꯔꯤꯕ ꯉꯥꯟꯕꯗ ꯍꯟꯗꯨꯅ ꯌꯦꯡꯂꯤ꯫ ꯃꯥꯒꯤ ꯃꯆꯥꯅꯨꯄꯥꯁꯤ ꯑꯃꯨꯛꯇꯁꯨ ꯎꯗ꯭ꯔꯤ ꯃꯥꯗꯤ꯫ ꯑꯁꯨꯛ ꯌꯥꯝꯅ ꯅꯨꯡꯁꯤꯕ ꯃꯥꯒꯤ ꯃꯆꯥꯁꯦ, ꯃꯇꯝ ꯀꯨꯏꯅ ꯃꯥꯕꯨ ꯎꯍꯟꯗꯕ꯫ ꯉꯥꯟꯕ ꯇꯞꯅ ꯁꯣꯜꯂꯤ꯫ "ꯃꯅꯦꯝ ꯃꯇꯧ꯫" ꯁꯣꯟꯅ ꯁꯣꯟꯅ ꯃꯃꯤꯠꯇꯣ ꯉꯥꯡꯁꯤꯜꯂꯛꯏ꯫ ꯉꯥꯡꯁꯤꯜꯂꯝꯕꯗꯒꯤ ꯆꯤꯝꯕꯥꯜꯗ ꯃꯣꯃꯣꯟ ꯇꯧꯗꯨꯅ ꯃꯄꯤ ꯇꯥꯗꯨꯅ ꯑꯃꯨꯛꯁꯨ ꯁꯣꯜꯂꯛꯏ꯫ "ꯏꯄꯥꯒꯤ ꯏꯕꯨꯡꯉꯣ, ꯃꯅꯦ, ꯑꯩꯒꯤ ꯏꯆꯥ꯫" ꯃꯆꯥꯅꯨꯄꯥꯅꯤ ꯈꯪꯂꯛꯂꯕꯗ ꯀꯧꯕꯁꯨ ꯉꯝꯗ ꯇꯨꯃꯤꯟꯅ ꯂꯦꯞꯇꯨꯅ ꯂꯩꯍꯧꯏ꯫ ꯃꯃꯥꯗꯨꯗꯤ ꯍꯟꯅ ꯐꯥꯎꯕ ꯌꯦꯡꯂꯝꯗ꯭ꯔꯦ꯫ ꯃꯈꯨꯠꯇꯒꯤ ꯑꯪꯒꯨꯔꯗꯨꯗ ꯑꯃꯨꯛꯁꯨ ꯌꯦꯡꯉꯤ꯫ ꯃꯃꯥ ꯃꯤꯅꯨꯡꯁꯤ ꯈꯪꯗꯕꯗꯨꯅ ꯄꯨꯈꯤꯕꯗꯨꯅ ꯃꯔꯝ ꯑꯣꯏꯔꯒ ꯑꯪꯒꯨꯔꯗꯨ ꯐꯥꯎ ꯄꯨꯈꯤꯗ꯭ꯔꯦ꯫